Hello guys, welcome back to my channel. ꯑꯗꯣ ꯃꯌꯥꯝ, ꯑꯩꯈꯣꯏ ꯅꯍꯥꯟ ꯊꯧꯔꯤ ꯆꯤꯡꯕꯒꯤ ꯀꯩꯅꯣ ꯇꯧꯔꯨꯕꯗꯣ, ꯑꯩꯈꯣꯏ ꯏꯅꯦ ꯏꯟꯗꯣꯟ ꯃꯌꯥꯝ ꯑꯃ ꯊꯧꯔꯤ ꯆꯤꯡꯕ ꯇꯥꯟꯅꯔꯨꯕꯗꯣ, ꯑꯗꯣ ꯉꯁꯤꯗꯤ ꯊꯧꯔꯤ ꯆꯤꯡꯕ ꯄꯥꯔꯇꯤꯁꯤꯡꯗꯣ ꯆꯥꯛ ꯆꯔꯥ ꯑꯃ ꯆꯥꯃꯤꯟꯅꯁꯦꯅ ꯉꯁꯤꯗꯤ ꯆꯥꯛ ꯆꯔꯥ ꯑꯃ ꯆꯥꯃꯤꯟꯅꯅꯕ ꯁꯤꯜꯂꯤ꯫ ꯑꯗꯣ ꯑꯩꯈꯣꯏꯁꯦ ꯉꯁꯥꯏꯗꯒꯤ ꯍꯦꯟꯖꯥꯡ ꯁꯦꯝꯃꯝꯕꯅꯦ, ꯍꯦꯟꯖꯥꯡ ꯁꯦꯝꯕꯗꯤ ꯂꯣꯏꯁꯤꯜꯂꯛꯑꯦ꯫ ꯑꯗꯨꯗꯤ ꯃꯌꯥꯝ, ꯑꯩꯈꯣꯏ ꯆꯥꯛ ꯆꯥꯅꯕꯩꯁꯦ ꯑꯗꯨꯝ ꯃꯦꯃꯣꯔꯤ ꯑꯣꯏꯅꯕ ꯚꯤꯗꯤꯑꯣꯁꯦ ꯊꯥꯒꯠꯆꯒꯦ ꯇꯧꯕꯅꯦ, ꯍꯌꯦꯡ ꯏꯆꯥ ꯏꯁꯨꯅꯒ ꯌꯦꯡꯕꯗ ꯁꯨꯝ ꯅꯨꯡꯁꯤꯕ ꯄꯣꯛꯅꯕꯀꯣ꯫ ꯑꯗꯣ ꯃꯌꯥꯝ ꯇꯞ ꯇꯞꯅ ꯈꯔ ꯈꯔ ꯑꯗꯨꯝ ꯃꯇꯦꯛ ꯃꯇꯦꯛ ꯅꯝꯖꯔꯛꯀꯦ꯫ ꯑꯗꯨꯗꯤ ꯃꯦꯃꯣꯔꯤ꯫ ꯏꯟꯗꯣꯝꯆꯥ ꯁꯨꯟꯗꯔꯤ, ꯏꯟꯗꯣꯝꯆꯥ ꯁꯨꯟꯗꯔꯤ, ꯃꯤꯡ ꯃꯥꯟꯅꯔꯝꯃꯦ꯫ ꯑꯩꯈꯣꯏ ꯍꯦꯟꯖꯥꯡ ꯁꯦꯝꯕꯗꯤ ꯂꯣꯏꯁꯤꯟꯈ꯭ꯔꯦ꯫ ꯑꯗꯣ ꯈꯔꯕꯨꯗꯤ ꯀꯩꯅꯣ ꯇꯧꯔꯤ꯫ ꯑꯗꯣ ꯊꯣꯡ ꯊꯥꯛꯄꯁꯤꯅ ꯁꯣꯝꯗ ꯏꯟꯗꯣꯝꯆꯥ ꯑꯃꯒ ꯏꯅꯝꯃ ꯑꯃꯒꯅ ꯇꯧꯕꯤꯔꯤ꯫ ꯁꯤꯅ ꯑꯩꯈꯣꯏꯒꯤ ꯍꯦꯟꯖꯥꯡ ꯁꯦꯝꯕꯒꯤ ꯄꯥꯔꯇꯤꯗ ꯂꯩꯕꯅꯦ꯫ ꯑꯗꯨꯒ ꯑꯥꯗꯩꯁꯤꯅ ꯊꯣꯡ ꯊꯥꯛꯄꯗ, ꯑꯗꯣ ꯑꯩꯁꯨ ꯁꯦꯝꯕ ꯌꯥꯎꯔꯝꯕꯅꯦꯕꯀꯣ, ꯚꯤꯗꯤꯑꯣ ꯃꯇꯦꯛ ꯑꯝꯇ ꯅꯝꯍꯧꯒꯦꯅ ꯍꯧꯒꯠꯆꯔꯛꯄꯅꯤ꯫ ꯑꯗꯣ ꯁꯤꯅ ꯏꯟꯗꯣꯝꯆꯥ ꯀꯅꯟꯕꯂꯥꯅꯤ꯫ ꯏꯟꯗꯣꯝꯆꯥ ꯑꯉꯧꯕꯤ꯫ ꯃꯤꯡꯁꯦ ꯈꯔ, ꯑꯩꯗꯤ ꯂꯥꯛꯄ ꯅꯧꯔꯤꯕꯅꯤꯅ ꯃꯤꯡꯁꯦ ꯄꯥꯛ ꯈꯪꯗꯦꯕꯀꯣ꯫ ꯑꯗꯣ ꯍꯧꯖꯤꯛꯇꯤ ꯈꯔ ꯈꯔ ꯈꯪꯕ ꯍꯧꯔꯛꯑꯦ꯫ ꯁꯤ ꯏꯟꯗꯣꯝꯆꯥ ꯀꯅꯟꯕꯂꯥꯀꯣ, ꯏꯟꯗꯣꯝꯆꯥ ꯑꯉꯧꯕꯤ꯫ ꯑꯗꯣ ꯑꯩꯈꯣꯏꯒꯤ ꯏꯇꯥ ꯒꯤꯇꯥꯅꯦ ꯁꯤꯅ, ꯑꯩꯈꯣꯏꯒꯤ ꯀꯩꯅꯣꯅꯦ ꯁꯤꯅ ꯏꯇꯥꯅꯦ꯫ ꯑꯗꯨꯒ ꯏꯟꯗꯣꯝꯆꯥ ꯁꯨꯟꯗꯔꯤ, ꯈ꯭ꯋꯥꯏꯗꯒꯤ ꯆꯣꯡꯉꯝ ꯆꯥꯗꯕꯤ꯫ ꯑꯗꯒꯤ ꯑꯗꯨꯒ ꯏꯟꯗꯣꯝꯆꯥ ꯀꯔꯤꯕ? ꯑꯁ, ꯀꯩꯅꯣ, ꯀꯅꯟꯕꯂꯥ, ꯁꯨꯟꯗꯔꯤ, ꯏꯃꯥꯏ ꯄꯦꯝꯃ, ꯑꯣꯟꯊꯣꯛ ꯌꯥꯝꯃꯦ, ꯃꯤꯡꯁꯦ ꯂꯣꯏ ꯃꯥꯟꯅꯩ ꯍꯥꯏꯕ꯫ ꯁꯤꯅ ꯆꯅꯝꯒꯤ ꯏꯟꯗꯣꯝꯆꯥ ꯀꯅꯟꯕꯂꯥ꯫ ꯑꯗꯨꯒ ꯏꯟꯗꯣꯝꯆꯥ ꯁꯨꯟꯗꯔꯤ, ꯁꯤꯅ ꯆꯣꯡꯉꯝ ꯆꯥꯗꯕꯤ ꯅꯝꯕꯔ 2꯫ ꯑꯗꯨꯒ ꯍꯧꯖꯤꯛ ꯄꯨꯖꯥꯔꯤ ꯑꯣꯏꯕꯤꯔꯤꯕꯁꯤꯅ ꯏꯟꯗꯣꯝꯆꯥ, ꯃꯤꯡ ꯑꯝꯇ ꯍꯥꯏꯕꯤꯔꯛꯑꯣ, ꯏꯅꯝꯃꯒ꯫ ꯏꯕꯦꯆꯥ, ꯏꯟꯗꯣꯝꯆꯥ ꯏꯕꯦꯆꯥ, ꯑꯗꯨꯒ ꯑꯁꯥꯂꯇꯥ꯫ ꯑꯗꯣ ꯑꯩꯈꯣꯏꯁꯦ ꯍꯧꯖꯤꯛ ꯉꯥ ꯊꯣꯡꯕ ꯍꯧꯔꯦ, ꯏꯔꯣꯝꯕ ꯐꯨꯠꯈ꯭ꯔꯦ, ꯆꯥꯛ ꯆꯐꯨ ꯑꯅꯤ ꯂꯣꯡꯉꯦ꯫ ꯑꯗꯩ ꯕꯕꯤꯅꯥ ꯂꯥꯛꯑꯦ, ꯕꯕꯤꯅꯥ ꯂꯥꯛꯑꯦ꯫ ꯁꯨꯝ ꯃꯦꯃꯣꯔꯤ ꯑꯣꯏꯅꯕ ꯅꯝꯖꯟꯖꯕꯅꯦ ꯃꯌꯥꯝ꯫ ꯑꯗꯣ ꯉꯥꯁꯤꯗꯤ ꯌꯥꯝꯖꯗ꯭ꯔꯦ꯫ ꯃꯤꯁꯦ, ꯃꯤꯗꯨꯒꯤ ꯃꯇꯨꯡ ꯏꯟꯅ ꯊꯣꯡꯉꯛꯄꯅꯤ, ꯀꯩꯁꯨ ꯀꯥꯏꯗꯦ꯫ ꯌꯥꯝꯗꯕꯗꯨꯗꯤ ꯑꯩꯈꯣꯏ ꯆꯥꯕ ꯉꯝꯃꯣꯏꯗꯕꯗ ꯃꯌꯥꯝ ꯊꯣꯡꯖꯜꯂꯒ ꯍꯩꯗꯣꯛꯄꯗꯨ ꯀꯩ ꯀꯥꯟꯅꯗꯣꯏꯅꯣ, ꯅꯠꯇ꯭ꯔꯥ? ꯑꯗꯨꯅ ꯆꯥꯕ ꯉꯝꯒꯗꯕꯗꯣ ꯈꯛꯇꯪ ꯊꯣꯡꯖꯕꯅꯤ꯫ ꯃꯣꯔꯣꯛ ꯁꯨꯔꯣ, ꯃꯆꯨ ꯊꯤꯜꯂꯣ꯫ ꯃꯆꯨꯒ ꯃꯣꯔꯣꯛꯀꯁꯦ ꯑꯟꯖꯤꯇꯥ, ꯅꯪ ꯃꯆꯨ ꯁꯤꯗ ꯂꯩꯔꯦ꯫ ꯍꯧꯖꯤꯛ ꯀꯟꯅ ꯍꯣꯠꯅꯕꯤꯔꯤ ꯃꯩꯁꯥ ꯃꯔꯛꯁꯤꯗ꯫ ꯏꯟꯗꯣꯝꯆꯥ, ꯅꯪꯒꯤ ꯏꯌꯥꯔꯤꯡꯗꯣ ꯐꯖꯩꯅꯦ, ꯁꯅꯥꯗꯣ꯫ ꯌꯥꯎꯁꯪ ꯁ꯭ꯄꯣꯔꯠꯇ ꯄꯩꯁꯥ ꯐꯪꯕꯗꯨꯅ, ꯄ꯭ꯔꯥꯏꯖ ꯐꯪꯕꯗꯨꯅ ꯁꯥꯔꯨꯕꯅꯦꯌꯦ ꯃꯥꯒꯤ ꯏꯌꯥꯔꯤꯡꯁꯦ, ꯌꯦꯡꯉꯣ ꯇꯨ꯫ ꯁꯤꯅ ꯍꯟꯗꯛ ꯀꯩꯅꯣꯗꯒꯤ ꯋꯥꯏꯔꯨꯕꯅꯦ, ꯂꯣꯛꯇꯥꯛ ꯄ꯭ꯔꯣꯖꯦꯛꯇꯒꯤ ꯂꯧꯖꯔꯨꯕꯅꯦ꯫ ꯑꯣ꯫ ꯗꯣꯂꯤꯗꯣ꯫ ꯑꯗꯨꯒ ꯁꯤꯅ ꯄꯤꯌꯥꯏꯅꯨ꯫ ꯃꯥ ꯃꯣꯔꯣꯛ ꯂꯧꯕ ꯆꯠꯂꯨꯕꯅꯦ꯫ ꯎꯆꯤꯊꯤ ꯉꯥꯔꯤꯔꯣ? ꯅꯪ ꯎꯆꯤꯊꯤ ꯃꯣꯔꯣꯛ ꯄꯨꯔꯛꯀꯅꯤꯗꯥꯏꯅꯦ? ꯑꯣ꯫ ꯁꯤꯅ ꯄꯤꯌꯥꯏꯅꯨꯅ ꯄꯨꯔꯛꯄ ꯉꯥꯔꯤꯅꯤ꯫ ꯀꯩꯅꯣ, ꯇꯣꯏꯅꯅꯕꯅꯦ꯫ ꯍꯧꯖꯤꯛ ꯍꯦꯟꯖꯥꯡ ꯊꯣꯡꯕ ꯂꯣꯏꯁꯤꯜꯂꯛꯑꯦ꯫ ꯉꯥꯔꯤꯡꯈꯥ ꯀꯥꯡꯉꯧ ꯉꯧꯗꯣꯏꯅꯦ, ꯃꯀꯣꯛ ꯃꯔꯨ ꯉꯧꯗꯣꯏꯅꯦꯕꯀꯣ꯫ ꯃꯌꯥꯝ, ꯍꯧꯖꯤꯛ ꯏꯔꯣꯟꯕ ꯇꯛꯈꯥꯏꯕꯩ ꯃꯇꯝ ꯌꯧꯔꯦ꯫ ꯏꯔꯣꯟꯕ ꯃꯨꯜꯂꯦ꯫ ꯏꯔꯣꯟꯕꯁꯦ ꯌꯣꯡꯆꯥꯛꯀ ꯑꯂꯨꯒ ꯀꯣꯕꯤ ꯃꯅꯥꯒ ꯏꯔꯣꯟꯕꯅꯦ꯫ ꯑꯗꯣ ꯑꯩ ꯏꯔꯣꯟꯕ ꯇꯛꯈꯥꯏꯈꯤꯒꯦ꯫ ꯍꯨꯃꯥꯡ ꯁꯧꯕꯅꯁꯨ ꯌꯥꯗ꯭ꯔꯦ ꯃꯌꯥꯝ꯫ ꯅꯣꯏꯁꯦ ꯏꯔꯣꯟꯕ ꯐꯨꯠꯄꯗꯁꯨ ꯃꯇꯣꯡ ꯑꯃ ꯏꯆꯥ ꯆꯥꯗꯦꯗꯣ, ꯌꯥꯗ꯭ꯔꯦꯗ ꯁꯤꯗꯤ꯫ ꯃꯌꯥꯝ, ꯑꯩꯅ ꯏꯔꯣꯟꯕꯁꯦ ꯍꯥꯎꯋꯦꯅꯗꯤ ꯍꯥꯏꯅꯕꯅꯦ, ꯑꯗꯣ ꯉꯁꯤꯒꯤ ꯏꯔꯣꯟꯕꯁꯤꯗꯤ ꯀꯃꯥꯏꯅ ꯇꯧꯗꯣꯏꯅꯣ ꯈꯪꯗꯦ꯫ ꯃꯣꯔꯣꯛꯀꯤ ꯃꯣꯔꯣꯛ ꯉꯥꯛꯇ꯫ ꯃꯣꯔꯣꯛ ꯉꯥꯛꯇ ꯆꯥꯁꯦ ꯇꯧꯏꯅꯦ꯫ ꯑꯩꯈꯣꯏ ꯍꯦꯟꯖꯥꯡ ꯊꯥꯡꯊꯈ꯭ꯔꯦ, ꯉꯥ ꯊꯣꯡꯕ ꯂꯣꯏꯈ꯭ꯔꯦ꯫ ꯑꯗꯣ ꯃꯈꯣꯡ ꯃꯔꯨ ꯈꯛꯇ ꯉꯥꯏꯔꯦ꯫ ꯂꯥꯏꯒꯤ ꯊꯕꯛ ꯇꯧꯕ ꯆꯠꯄ, ꯀꯩꯅꯣ ꯇꯧꯔꯒꯦ, ꯑꯩꯈꯣꯏꯁꯦ ꯂꯣꯏꯁꯤꯜꯂꯒ ꯆꯥꯛ ꯊꯤꯔꯒ ꯆꯥꯅꯕ ꯇꯧꯔꯛꯑꯒꯦ꯫ ꯌꯥꯝ ꯍꯩꯌꯦ ꯕꯕꯤꯅꯥ꯫ ꯆꯤꯟ ꯊꯤꯅꯔꯛꯀꯅꯨꯀꯣ꯫ ꯃꯥꯜꯂꯦ, ꯃꯅꯝ ꯑꯃ ꯊꯣꯛꯂꯛꯑꯦ꯫ ꯑꯩꯈꯣꯏ ꯏꯟꯗꯣꯝꯆꯥꯅ ꯍꯧꯖꯤꯛ ꯆꯥꯛ ꯊꯤꯕ ꯍꯧꯔꯛꯑꯦ꯫ ꯁꯣꯝꯗꯅ ꯏꯔꯣꯝꯕ ꯃꯊꯧ ꯀꯟꯅ ꯇꯧꯕꯤꯔꯤ꯫ ꯏꯔꯣꯝꯕꯁꯦ ꯈꯔꯗꯤ ꯃꯊꯧ ꯇꯧꯔꯅꯤ ꯉꯁꯤꯒꯤꯗꯤ꯫ ꯉꯥꯅꯨ ꯐꯥꯔꯨꯕꯩꯅꯤ, ꯑꯗ ꯊꯧꯔꯤ ꯆꯤꯡꯕꯩꯅꯤ, ꯑꯁ, ꯐꯥꯁ ꯇꯥꯕꯩ ꯉꯥꯛꯇꯅꯤꯒ ꯍꯥꯏꯌꯨ꯫ ꯊꯧꯔꯤ ꯆꯤꯡꯉꯨꯕ, ꯑꯗꯨꯗꯒꯤ ꯉꯥꯅꯨ ꯐꯥꯔꯨꯕ ꯃꯌꯥꯝꯗꯨꯒꯤ꯫ ꯉꯥꯅꯨ ꯐꯥꯕ ꯃꯤ ꯃꯁꯛ ꯇꯥꯛꯑꯣ꯫ ꯉꯥꯅꯨ ꯐꯥꯕ ꯃꯤ ꯑꯁꯤꯗ ꯂꯩꯔꯦ꯫ ꯄꯨꯖꯥꯔꯤ ꯑꯣꯏꯕꯤꯔꯤ꯫ ꯑꯩꯈꯣꯏꯒꯤ ꯊꯧꯅꯥ ꯂꯩꯕꯤ, ꯉꯥꯅꯨꯕꯨ ꯑꯅꯤꯔꯛ ꯐꯥꯕ ꯉꯝꯕꯤ, ꯊꯧꯅꯥ ꯂꯩꯕꯤ, ꯃꯊꯧꯅꯥ ꯂꯩꯕꯤ, ꯅꯨꯄꯥ ꯕꯣꯛꯁꯤꯡꯅꯒ ꯊꯤꯟꯕ ꯉꯝꯕꯤ꯫ ꯉꯥꯅꯨ ꯐꯥꯕ ꯅꯨꯄꯤꯗꯨ꯫ ꯃꯇꯝ ꯑꯃꯗ ꯕꯣꯛꯁꯤꯡ ꯄ꯭ꯂꯦꯌꯔ ꯑꯣꯏꯔꯝꯕꯤ꯫ ꯍꯧꯖꯤꯛꯅ ꯁꯥꯔꯇꯤꯐꯤꯀꯦꯠ ꯑꯃ ꯄꯥꯏꯔꯕ, ꯑꯗꯨꯁꯨ ꯑꯉꯥꯡ꯫ ꯍꯥꯎꯔꯅꯤ, ꯍꯥꯎꯔꯅꯤ꯫ ꯃꯀꯣꯛ ꯃꯔꯨ ꯉꯧꯕꯁꯤꯁꯨ꯫ ꯉꯥ ꯊꯣꯡꯕꯁꯨ ꯃꯆꯨ ꯐꯖꯔꯦ꯫ ꯏꯔꯣꯝꯕꯁꯨ ꯍꯥꯎꯔꯅꯤ꯫ ꯍꯥꯎꯔꯅꯤ, ꯍꯥꯎꯔꯅꯤ꯫ ꯍꯩꯇꯅ ꯄꯥ ꯊꯥꯖꯤꯜꯂꯛꯀꯅꯤ꯫ ꯑꯩꯈꯣꯏ ꯇꯧꯗꯕ ꯋꯥꯅꯦ꯫ ꯑꯗꯣ ꯆꯥꯛꯁꯤꯅ ꯑꯩꯈꯣꯏ ꯁꯣꯝꯗ ꯆꯥꯗꯣꯏꯅꯦ꯫ ꯄꯨꯈꯝ ꯊꯥꯕ ꯍꯧꯔꯦ꯫ ꯆꯥꯛꯁꯦ ꯑꯃꯨꯛ ꯍꯥꯞꯇꯅꯕ ꯄꯨꯂꯞ꯫ ꯍꯥꯞꯄꯣ ꯀꯩꯅꯣ, ꯄꯨꯟꯅ ꯆꯥꯃꯤꯟꯅꯗꯣꯏꯅꯦ꯫ ꯑꯗꯨꯅ ꯑꯩꯗꯤ ꯀꯅꯥ ꯄꯨꯖꯥꯔꯤ ꯂꯩꯍꯧꯔꯣꯏꯗꯕꯅꯤꯅ꯫ ꯑꯅꯤ ꯑꯅꯤ ꯆꯥꯁꯦ꯫ ꯍꯣꯏ, ꯑꯅꯤ ꯑꯅꯤ ꯆꯥꯒꯦ, ꯑꯍꯨꯝ ꯑꯍꯨꯝ ꯆꯥꯒꯦ꯫ ꯍꯩꯗꯣꯛꯑꯗꯤ ꯑꯗꯨꯝ ꯂꯣꯏ ꯐꯨꯒꯠꯍꯜꯂꯦ꯫ ꯁꯤꯡꯁꯦ ꯃꯣꯏꯒꯤꯔ ꯃꯤꯒꯤꯔ ꯈꯪꯗꯦ, ꯊꯣꯡꯉꯤꯕ ꯃꯌꯥꯝꯁꯦ꯫ ꯏꯟꯗꯣꯝꯆꯥ, ꯉꯥꯏꯈꯣ꯫ ꯍꯦꯟꯖꯥꯡ ꯃꯅꯝꯁꯦ ꯇꯥꯕꯗ ꯀꯔꯤ ꯐꯥꯎꯕꯤꯒꯦ? ꯏꯟꯖꯥꯡ ꯃꯅꯝꯁꯦ ꯇꯥꯕꯗ ꯏꯟꯗꯣꯝꯆꯥꯗꯤ ꯆꯥꯛ ꯂꯥꯝꯕꯅ ꯌꯥꯗ꯭ꯔꯦ꯫ ꯆꯥꯛꯁꯨ ꯆꯥꯔꯛꯑꯕꯅꯦ, ꯑꯗꯨꯁꯨ ꯑꯃꯨꯛꯀ ꯆꯥꯅꯤꯡꯉꯦ꯫ ꯑꯩꯁꯨ ꯂꯥꯝꯕꯅ ꯌꯥꯗ꯭ꯔꯦ ꯃꯅꯝꯁꯦ ꯇꯥꯕꯗ꯫ ꯑꯗꯒꯤ ꯌꯣꯡꯆꯥꯛ ꯑꯂꯨ ꯏꯔꯣꯟꯕꯒꯤꯅꯦ, ꯐꯗꯤꯒꯣꯝ ꯇꯤꯜꯍꯧ ꯃꯅꯝꯁꯦ ꯇꯥꯕꯁꯤꯗꯤ꯫ ꯁꯦ, ꯏꯔꯣꯝꯕꯒ ꯉꯥ ꯊꯣꯡꯕꯒ ꯁꯤꯒꯤ ꯃꯅꯝ ꯇꯥꯕꯗ ꯑꯩꯈꯣꯏ ꯏꯟꯗꯣꯝꯆꯥꯁꯦ ꯍꯧꯖꯤꯛ ꯆꯥꯛ ꯂꯥꯝꯕꯅ ꯉꯥꯎꯔꯦ꯫ ꯉꯥꯎꯔꯕꯅꯤ꯫ ꯁꯣꯝꯗꯤ ꯀꯔꯤ ꯐꯥꯎꯕꯤꯒꯦ? ꯍꯥꯎꯅꯤꯅ ꯐꯥꯎꯋꯦ꯫ ꯍꯥꯎꯅꯤꯅ ꯐꯥꯎꯋꯦ꯫ ꯌꯥꯝ ꯍꯥꯎꯗꯧ ꯃꯥꯜꯂꯦ꯫ ꯍꯨꯃꯥꯡꯅ ꯌꯥꯗ꯭ꯔꯦ ꯍꯥꯏꯕ꯫ ꯑꯩ ꯏꯔꯣꯝꯕ ꯇꯛꯈꯥꯏꯔꯨꯕꯒꯤ ꯏꯁꯥꯁꯦ ꯌꯥꯗ꯭ꯔꯦ, ꯏꯅꯔꯖꯤ ꯑꯝꯇ ꯌꯥꯎꯗ꯭ꯔꯦ꯫ ꯍꯦꯟꯖꯥꯡꯗꯤ ꯑꯩ ꯇꯣꯉꯥꯟ ꯇꯣꯉꯥꯟ ꯍꯥꯞꯄꯒꯦ, ꯆꯥꯛꯇꯣ ꯑꯗꯩ ꯂꯧꯁꯤꯜꯂ ꯃꯄꯨꯡ ꯐꯥꯅ ꯍꯥꯞꯄꯣ꯫ ꯑꯗꯩꯗꯤ ꯆꯥꯛ ꯌꯦꯟꯅꯕ ꯆꯥꯛ ꯀꯣꯛꯄꯥꯛꯁꯤꯁꯨ ꯋꯥꯠꯂꯅꯤ꯫ ꯀꯣꯟꯅꯅꯤ꯫ ꯑꯁꯤꯗꯤ ꯃꯃꯥ ꯄꯨꯔꯒꯦ꯫ ꯑꯈꯥꯛꯄ ꯄꯣꯠꯅꯤꯅꯀꯣ꯫ ꯌꯥꯔꯦ꯫ ꯉꯥꯏꯈꯣ, ꯍꯦꯟꯖꯥꯡ ꯍꯥꯞꯄꯜꯂꯒꯦ꯫ ꯏꯔꯣꯝꯕꯗꯣ ꯈꯔ ꯈꯥꯏꯈ꯭ꯔꯣ, ꯏꯟꯗꯣꯝꯆꯥ꯫ ꯆꯥꯗꯣꯏꯅꯦ꯫ ꯆꯥꯕ ꯍꯧꯗꯣꯔꯦ ꯃꯌꯥꯝ꯫ ꯏꯟꯗꯣꯝꯆꯥ, ꯃꯍꯥꯎ ꯑꯝꯇ ꯌꯦꯡꯕꯤꯌꯨ꯫ ꯏꯟꯗꯣꯝꯆꯥ, ꯃꯍꯥꯎ ꯌꯦꯡꯕꯤꯌꯨ꯫ ꯂꯥꯝꯃꯀꯥꯟꯁꯤꯗ ꯍꯥꯎ꯫ ꯉꯁꯥꯏꯈꯩ ꯂꯥꯝꯃꯦ ꯍꯥꯏꯔꯝꯕꯗꯣ꯫ ꯉꯥꯏꯈꯣ, ꯏꯟꯗꯣꯝꯆꯥ ꯑꯝꯇ ꯍꯨꯛꯈꯤꯒꯦ꯫ ꯆꯥꯛꯈꯨꯝ ꯆꯥꯎꯅ ꯑꯝꯇ ꯍꯨꯛꯑꯣ꯫ ꯏꯟꯗꯣꯝꯆꯥ ꯉꯥꯏꯈꯣ꯫ ꯏꯟꯗꯣꯝꯆꯥꯁꯦ ꯉꯥ ꯊꯣꯡꯕꯒꯤ ꯈꯔ ꯌꯥꯝ ꯇꯣꯠꯈꯤꯒꯦꯍꯦ꯫ ꯀꯃꯥꯏꯅ ꯇꯧꯗꯣꯏꯅꯣ? ꯁꯤ ꯌꯥꯗ꯭ꯔꯥ? ꯌꯥꯅꯤ꯫ ꯑꯩ ꯁꯤꯔꯦꯗ꯫ ꯇꯧꯅꯦ꯫ ꯑꯗꯨꯗꯤ ꯃꯌꯥꯝ ꯑꯩꯈꯣꯏ ꯑꯝꯇ ꯆꯥꯈꯤꯒꯦ꯫ ꯑꯩ ꯆꯥꯕ ꯍꯧꯔꯒꯦ꯫ ꯌꯣꯡꯆꯥꯛ ꯃꯔꯨꯁꯦ ꯑꯃꯨꯕꯁꯦ ꯑꯣꯏꯅ ꯆꯥꯒꯦ꯫ ꯆꯥꯕ ꯍꯧꯔꯒꯦ꯫ ꯑꯩ ꯆꯥꯛ ꯈꯤꯇꯪ ꯆꯥꯔ ꯂꯥꯛꯑꯕꯅꯦ꯫ ꯏꯕꯥꯅꯤ ꯆꯥꯃꯤꯟꯅꯔꯁꯦ꯫ ꯆꯥꯔꯣ ꯑꯗꯨꯗꯤ꯫ ꯏꯔꯣꯝꯕ ꯆꯥꯕ ꯌꯥꯔꯗꯤ ꯂꯥꯛꯑꯣ꯫ ꯈꯔ ꯆꯥꯁꯤ ꯂꯥꯛꯑꯣ꯫ ꯑꯁ! ꯍꯧꯗꯣꯡ ꯀꯥꯏ ꯂꯩꯈ꯭ꯔꯒꯦ? ꯍꯩꯅꯗꯦꯕ꯫ ꯁꯦ, ꯁꯤꯗꯁꯨ ꯂꯩꯔꯦ꯫ ꯑꯗ ꯊꯥꯒꯅꯨ꯫ ꯑꯥꯗ ꯆꯥꯛ ꯂꯩꯔꯦ, ꯁꯤꯗꯁꯨ ꯂꯩꯔꯦ꯫ ꯑꯥꯗ ꯆꯥꯛ ꯂꯩꯔꯦ꯫ ꯅꯪ ꯆꯥꯅꯤꯡꯉ ꯆꯥꯈꯣꯔꯥ? ꯆꯥꯅꯤꯡꯉ ꯆꯥꯎ ꯂꯥꯎ꯫ ꯆꯥꯎ ꯂꯥꯎ ꯍꯥꯏꯗꯤ꯫ ꯏꯕꯨꯡꯉꯣ, ꯏꯃꯥꯏ ꯅꯥꯛꯇ ꯐꯝꯃꯨ ꯍꯥꯏꯗꯤ ꯆꯥꯅꯤꯡꯉ ꯆꯥꯎ ꯂꯥꯎ꯫ ꯑꯩ ꯀꯅꯥ ꯆꯥꯎꯗꯣꯏꯅꯣ ꯁꯤꯕꯣ? ꯑꯩꯈꯣꯏ ꯆꯥꯕ ꯂꯣꯏꯁꯜꯂꯦ꯫ ꯑꯩꯗꯤ ꯆꯥꯕ ꯂꯣꯏꯔꯦ, ꯃꯌꯥꯝꯁꯨ ꯆꯥꯕ ꯂꯣꯏꯁꯜꯂꯒꯗꯧꯔꯦ꯫ ꯐꯤꯕꯝ ꯑꯃ ꯏꯀꯥꯏ ꯀꯥꯏꯔꯦ ꯆꯥꯕ ꯂꯣꯏꯔꯛꯄꯗ꯫ ꯍꯥꯎꯈ꯭ꯔꯦ, ꯍꯥꯎꯈ꯭ꯔꯦ ꯆꯥꯛ ꯏꯟꯖꯥꯡꯁꯨ꯫ ꯏꯟꯗꯣꯝꯆꯥ, ꯆꯥꯛ ꯏꯟꯖꯥꯡ ꯍꯥꯎꯕ꯭ꯔꯣ? ꯁꯤꯁꯨ ꯍꯥꯎꯏ꯫ ꯌꯥꯏꯅꯨ, ꯆꯥꯛ ꯏꯟꯖꯥꯡ ꯍꯥꯎꯕ꯭ꯔꯣ? ꯍꯥꯎꯋꯦ꯫ ꯍꯥꯎꯕ꯭ꯔꯥ? ꯍꯥꯎꯋꯦ꯫ ꯈꯔ ꯇꯧꯔꯦ꯫ ꯁꯤꯁꯨ ꯇꯧꯖꯧ꯫ ꯑꯆꯥ꯫ ꯆꯥꯛ ꯄꯨꯈꯝ ꯄꯨꯈꯝ ꯆꯥꯅꯕ ꯂꯣꯏꯔꯕ ꯃꯇꯨꯡꯗ ꯑꯣꯛꯇꯗꯅ ꯆꯒꯥꯁꯤꯅ ꯑꯃꯨꯛ ꯉꯥꯔꯧ ꯁꯥꯔ ꯆꯥꯕꯤꯔꯤꯕ ꯃꯌꯥꯝꯁꯦ꯫ ꯍꯥꯎ꯫ ꯆꯥꯎ, ꯆꯥꯎ, ꯆꯥꯎ꯫ ꯏꯟꯗꯣꯝꯆꯥ, ꯀꯣꯔꯐꯨꯗꯨꯒ ꯌꯥꯝ ꯆꯥꯟꯅꯩꯌꯦ, ꯕꯣꯗꯤꯗꯨꯒ꯫ ꯑꯗꯨꯗꯤ ꯃꯌꯥꯝ ꯑꯩꯈꯣꯏ ꯆꯥꯕꯁꯨ ꯂꯣꯏꯁꯜꯂꯕꯅꯤꯅ ꯚꯤꯗꯤꯑꯣꯁꯦ, ꯃꯣꯏ ꯀ꯭ꯋꯥ ꯍꯩꯕꯨꯗꯤ ꯆꯥꯅꯈꯤꯅꯤ, ꯑꯗꯣ ꯑꯩꯗꯤ ꯀ꯭ꯋꯥ ꯆꯥꯗꯕꯅꯤꯅ ꯌꯥꯎꯔꯣꯏ꯫ ꯑꯗꯨꯗꯤ ꯃꯌꯥꯝ ꯚꯤꯗꯤꯑꯣꯁꯦ ꯁ꯭ꯋꯥꯏꯗ ꯂꯣꯏꯁꯟꯅꯕ ꯇꯧꯔꯒꯦ꯫